ꯂꯩꯕꯥꯛ ꯃꯤꯌꯥꯝꯒꯤꯗꯃꯛꯇ ꯑꯔꯥꯝꯕꯥꯏꯅ ꯀꯌꯥꯝ ꯍꯣꯠꯅꯒꯦ ꯁꯤ ꯌꯦꯡꯉꯨ꯫ ꯁꯤ ꯇꯥꯟꯅ ꯆꯠꯂꯒ ꯇꯤꯟ ꯂꯧꯕ ꯆꯠꯂꯤꯅꯤ꯫ ꯌꯨꯅꯤꯠꯇ ꯃꯤ ꯃꯌꯥꯝ ꯂꯩꯍꯧꯔꯤ꯫ ꯉꯥꯏꯈꯣ, ꯍꯥꯔꯗꯋꯦꯌꯔꯗꯣ ꯑꯗ ꯑꯣꯏꯗ ꯂꯩꯗꯨꯅꯦ, ꯑꯣꯏꯗ ꯂꯩꯗꯣ ꯑꯗꯨꯗ ꯍꯦꯟꯒꯠꯈ꯭ꯔꯅꯨ, ꯍꯥꯔꯗꯋꯦꯌꯔꯗꯣ ꯑꯗ ꯂꯩꯗꯨꯅꯦ꯫ ꯇꯣ ꯑꯥꯗ welcome two ꯀꯥꯡꯄꯣꯛꯄꯤ ꯊꯥꯔꯦ꯫ ꯇꯣ ꯑꯥꯗ ꯑꯁꯤꯗ ꯕꯁ ꯑꯆꯧꯕ ꯑꯃ ꯆꯠꯂꯤ꯫ ꯑꯁꯤ ꯍꯦꯛ welcome two ꯀꯥꯡꯄꯣꯛꯄꯤ ꯂꯩꯔꯦ꯫ ꯃꯣꯏꯒꯤ ꯀꯩꯅꯣ ꯂꯩꯔꯦ, ꯕꯀꯔ ꯂꯩꯔꯦ꯫ ꯁꯤꯗ ꯍꯥꯔꯗꯋꯦꯌꯔ ꯂꯩꯔꯦ꯫ ꯁꯤ ꯑꯔꯥꯝꯕꯥꯏ ꯇꯦꯡꯒꯣꯜꯁꯦ ꯅꯣꯏ ꯃꯌꯥꯝꯅ ꯊꯤ ꯊꯤꯁꯨ ꯆꯩꯕ ꯀꯣ꯫ ꯑꯩꯈꯣꯏꯅ ꯇꯧꯔꯤꯁꯦ ꯅꯨꯡꯁꯤꯅꯕꯗꯤ ꯅꯠꯇꯦ꯫ ꯑꯗꯣ ꯑꯁ, ꯏꯁꯤꯡꯅꯤ ꯁꯤꯗ ꯑꯩ ꯀꯃꯥꯏꯅ ꯀꯨꯝꯗꯣꯏꯕ? ꯅꯣꯡꯃꯥꯏ ꯂꯩꯊꯣꯛꯑ ꯊꯝꯃꯣ꯫ ꯑꯦꯂꯥꯔꯠꯇ ꯂꯩꯌꯣ ꯐꯖꯅ꯫ ꯁꯤ ꯍꯥꯔꯗꯋꯦꯌꯔꯅꯤ꯫ ꯁꯤ ꯍꯥꯔꯗꯋꯦꯌꯔꯅꯤ꯫ ꯑꯗꯨꯒꯤ ꯂꯧꯕ ꯆꯠꯂꯤ꯫ ꯀꯨꯀꯤ ꯃꯥꯟꯕꯁꯨ ꯂꯩꯔꯦ ꯇꯧꯔꯤꯁꯦ꯫ ꯅꯣꯏꯁꯦ ꯃꯩꯇꯩ ꯉꯥꯛꯇ ꯅꯠꯇ꯭ꯔꯣ? ꯃꯩꯇꯩꯔꯕ? ꯑꯣ, ꯑꯗꯨꯅꯦ ꯃꯩꯇꯩ ꯑꯣꯏꯔꯗꯤ ꯁꯤ ꯇꯥꯟ ꯆꯠꯂꯗꯤ ꯕꯦꯔꯥ ꯂꯩꯌꯦꯕ꯫ ꯑꯣ, ꯕꯦꯔꯥ ꯂꯩ꯫ ꯅꯉꯣꯟꯗ ꯀꯩꯀꯩ ꯀꯩꯅꯣ ꯂꯩꯒꯦ? MM ꯀꯌꯥꯒꯤ ꯑꯁꯥꯡꯕ ꯀꯌꯥ ꯂꯩꯒꯦ? 20 MM ꯉꯥꯛꯇ ꯉꯥꯏꯔꯕ꯭ꯔꯥ? 25 ꯂꯩꯇꯦ? ꯀꯌꯥ ꯁꯥꯡꯕ ꯂꯩ? ꯂꯣꯏꯅ ꯂꯩꯌꯦ? ꯅꯪ ꯑꯩꯒꯤ ꯌꯨꯅꯤꯠꯇ, ꯑꯩ ꯔꯣꯕꯤꯟꯅꯦꯕꯀꯣ, ꯑꯩ ꯌꯨꯅꯤꯠꯇ ꯂꯣꯏꯅ ꯑꯝꯇ ꯊꯥꯔꯣꯅꯦ꯫ ꯑꯔꯩꯕꯉꯩꯗꯣ ꯑꯩ ꯄꯩꯁꯥꯗꯣ ꯀꯥꯞꯄꯛꯑꯒꯦ꯫ ꯃꯤꯁꯤꯡꯗꯨ ꯁꯤꯗ ꯌꯧꯔꯛꯄꯗꯤ ꯌꯥꯔꯔꯣꯏꯕ꯫ ꯑꯝꯇ ꯁꯥꯔꯣꯅꯦ ꯀꯣ꯫ ꯅꯣꯏ ꯕꯕꯥꯗ ꯁꯣꯅꯥꯗ ꯁꯥꯔꯁꯨ ꯌꯥꯏꯕꯀꯣ꯫ ꯑꯝꯇ ꯁꯥꯔꯣ꯫ ꯑꯩ ꯃꯥꯒ ꯀꯩꯅꯣ ꯇꯧꯕꯅꯦ, ꯑꯗꯨꯝ ꯄꯥꯎ ꯐꯥꯎꯅꯕꯅꯦ꯫ ꯁꯤꯗ ꯂꯥꯛꯏꯅꯦ꯫ ꯈꯤꯇꯪꯗꯤ ꯊꯨꯔꯣꯀꯣ, ꯑꯩꯈꯣꯏ ꯁꯤꯗ ꯀꯨꯏꯅ ꯂꯩꯕ ꯌꯥꯔꯣꯏ꯫ ꯑꯦꯂꯥꯔꯠꯇ ꯂꯩꯅꯍꯜꯂꯣ ꯂꯣꯏꯅ꯫ ꯁꯤ ꯂꯩꯔꯦ꯫ ꯁꯤ ꯀꯥꯡꯄꯣꯛꯄꯤ ꯑꯦꯔꯤꯌꯥꯁꯤ ꯄꯨꯔꯥ ꯕꯣꯔꯗꯔ ꯌꯧꯔꯦ ꯁꯤ꯫ ꯁꯤꯗꯤ ꯃꯩꯇꯩꯅ ꯆꯪꯕ ꯁꯨꯡꯌꯥ ꯌꯥꯗ꯭ꯔꯕ ꯄꯣꯠꯅꯤ꯫ ꯁꯤ ꯑꯩꯈꯣꯏ ꯇꯤꯟ ꯂꯧꯕ ꯂꯥꯛꯏꯅꯦ ꯁꯤ ꯃꯩꯇꯩꯒꯤꯗꯃꯛꯇ꯫ ꯀꯩ ꯎꯄꯥꯏ ꯂꯩ? ꯃꯤꯌꯥꯝꯒꯤꯗꯃꯛꯇ ꯍꯣꯠꯅꯕ ꯇꯥꯕꯅꯤ, ꯁꯤꯔꯁꯨ ꯆꯪꯉꯁꯨ꯫ ꯃꯤ ꯃꯌꯥꯝ ꯑꯃ ꯌꯨꯅꯤꯠꯇ ꯉꯥꯏ ꯂꯩꯍꯧꯔꯤ, ꯇꯤꯟ ꯄꯤꯕꯤꯌꯣ, ꯇꯤꯟ ꯄꯤꯕꯤꯌꯣꯅ꯫ ꯑꯗ ꯑꯗꯨꯋꯥꯏꯗ ꯀꯣꯂꯥꯇꯣꯝꯕꯤ ꯕꯖꯥꯔ ꯐꯥꯎꯇꯗꯤ ꯀꯩꯅꯣꯗꯣ ꯑꯝꯇ ꯐꯪꯗ꯭ꯔꯦ, ꯃꯣꯏꯅ ꯄꯥꯝꯃꯤ ꯁꯥꯏꯖꯇꯣ꯫ 7ꯒꯨꯝꯕ 9ꯒꯨꯝꯕ ꯈꯛꯇ ꯉꯥꯏꯍꯧꯔꯦꯕ ꯑꯁꯥꯡꯕꯗꯣ꯫ ꯁꯤꯗꯗꯤ ꯁꯤ ꯍꯥꯔꯗꯋꯦꯌꯔꯁꯦ ꯂꯣꯏ ꯐꯪꯕ꯫ ꯁꯤ ꯇꯥꯟꯅ ꯑꯩꯈꯣꯏ ꯊꯧꯒꯠꯂ ꯂꯥꯛꯏꯅꯤ, ꯃꯤꯁꯤꯡꯗꯣ ꯂꯣꯏ ꯊꯝꯃꯝꯃꯒ꯫ ꯁꯤꯅꯤ, ꯀꯪꯂꯩꯄꯥꯛ ꯏꯃꯥꯅ ꯌꯥꯏꯐꯔꯦ, ꯑꯔꯥꯝꯕꯥꯏ ꯇꯦꯡꯒꯣꯜꯅ ꯌꯥꯏꯐꯔꯦ꯫